ꯃꯥꯂꯦꯝꯒꯤ ꯇꯣꯉꯥꯟ ꯇꯣꯉꯥꯟꯕ ꯃꯐꯝꯁꯤꯡꯒꯤ ꯃꯔꯨꯑꯣꯏꯕ ꯄꯥꯎ ꯈꯔ ꯑꯞꯗꯦꯠ ꯇꯧꯖꯔꯤ꯫ ꯗꯨꯕꯥꯏꯒꯤ ꯕꯨꯔꯖ ꯈꯂꯤꯐꯥꯗꯒꯤ ꯐꯨꯠ 1000 ꯍꯦꯟꯅ ꯋꯥꯡꯕ ꯕꯤꯜꯗꯤꯡ USꯇ ꯁꯥꯔꯒꯅꯤ꯫ ꯃꯥꯂꯦꯝꯒꯤ ꯑꯣꯏꯅ ꯍꯧꯖꯤꯛ ꯈ꯭ꯋꯥꯏꯗꯒꯤ ꯋꯥꯡꯕꯒꯤ ꯔꯦꯀꯣꯔꯗ ꯊꯝꯂꯤꯕ ꯗꯨꯕꯥꯏꯒꯤ ꯕꯨꯔꯖ ꯈꯂꯤꯐꯥꯗꯒꯤ ꯐꯨꯠ 1000 ꯍꯦꯟꯅ ꯋꯥꯡꯕ ꯕꯤꯜꯗꯤꯡ ꯑꯃ USꯇ ꯁꯥꯔꯒꯅꯤ ꯍꯥꯏꯅ ꯗ US ꯁꯟꯒꯤ ꯔꯤꯄꯣꯔꯠ ꯑꯃꯅ ꯐꯣꯡꯗꯣꯔꯛꯂꯤ꯫ ꯔꯤꯄꯣꯔꯠ ꯑꯁꯤꯒꯤ ꯃꯇꯨꯡ ꯏꯟꯅ, USꯇ ꯁꯥꯒꯗꯧꯔꯤꯕ ꯕꯨꯔꯖ ꯈꯂꯤꯐꯥꯗꯒꯤ ꯍꯦꯟꯅ ꯋꯥꯡꯒꯗꯧꯔꯤꯕ ꯕꯤꯜꯗꯤꯡ ꯑꯁꯤꯒꯤ ꯃꯃꯤꯡ ꯕꯤꯒ ꯕꯦꯟ ꯍꯥꯏꯅ ꯃꯤꯡ ꯊꯣꯜꯂꯛꯄ ꯌꯥꯏ꯫ ꯕꯤꯜꯗꯤꯡ ꯑꯁꯤꯒꯤ ꯁ꯭ꯇ꯭ꯔꯛꯆꯔ ꯑꯁꯤ ꯑꯪꯒ꯭ꯔꯦꯖꯤ ꯃꯌꯦꯛꯀꯤ Uꯒꯤ ꯑꯣꯏꯊꯣꯔꯛꯄꯒꯤ ꯁꯛꯇꯝ ꯑꯣꯏꯒꯅꯤ꯫ ꯕꯤꯜꯗꯤꯡ ꯑꯁꯤ ꯁꯥꯕꯗ ꯂꯨꯄꯥ ꯀꯔꯣꯔ ꯂꯤꯁꯤꯡ ꯀꯌꯥ ꯆꯪꯒꯅꯤ, ꯑꯗꯨꯕꯨ USꯇ ꯆꯍꯤ ꯈꯔꯒꯤ ꯃꯇꯨꯡꯗ ꯕꯤꯜꯗꯤꯡ ꯑꯁꯤ ꯁꯣꯏꯗꯅ ꯎꯕ ꯐꯪꯂꯒꯅꯤ ꯍꯥꯏꯔꯤ꯫ USꯇ ꯅꯧꯅ ꯁꯥꯒꯗꯧꯔꯤꯕ ꯕꯤꯒ ꯕꯦꯟ ꯍꯥꯏꯔꯤꯕ ꯕꯤꯜꯗꯤꯡ ꯑꯁꯤ ꯃꯥꯂꯦꯝꯒꯤ ꯑꯣꯏꯅ ꯑꯅꯧꯕ ꯁꯛꯂꯣꯟ ꯑꯃ ꯑꯣꯏꯒꯅꯤ꯫ ꯃꯁꯤꯗ ꯃꯥꯂꯦꯝꯒꯤ ꯁꯛꯅꯥꯏꯔꯕ ꯑꯥꯔꯀꯤꯇꯦꯛ ꯀꯌꯥꯅ ꯀꯣꯛ ꯆꯨꯡꯁꯤꯟꯅꯗꯨꯅ ꯁꯥꯒꯗꯧꯔꯤꯕꯅꯤ꯫ ꯑꯗꯨꯕꯨ ꯍꯧꯖꯤꯛꯀꯤ ꯑꯣꯏꯅ USꯇ ꯁꯥꯒꯗꯧꯔꯤꯕ ꯕꯤꯒ ꯕꯦꯟ ꯕꯤꯜꯗꯤꯡ ꯑꯁꯤ ꯀꯔꯝꯕ ꯆꯍꯤꯗ ꯂꯣꯏꯁꯤꯟꯒꯅꯤ ꯍꯥꯏꯕꯒꯤ ꯆꯞ ꯆꯥꯕ ꯃꯇꯝꯗꯤ ꯂꯥꯎꯊꯣꯛꯇ꯭ꯔꯤ꯫ ꯃꯈꯥ ꯇꯥꯔꯛꯄ ꯄꯥꯎꯗ, ꯃ꯭ꯌꯥꯟꯃꯥꯔꯒꯤ ꯃꯤꯂꯤꯇꯔꯤ ꯖꯨꯟꯇꯥꯒꯤ Mi-17 ꯑꯥꯔꯀꯥꯟ ꯑꯥꯔꯃꯤꯅ ꯊꯨꯒꯥꯏꯈ꯭ꯔꯦ꯫ ꯂꯥꯜꯗ ꯁꯤꯖꯤꯟꯅꯕ ꯃꯇꯤꯛ ꯃꯌꯥꯏ ꯂꯩꯔꯕ ꯃ꯭ꯌꯥꯟꯃꯥꯔꯒꯤ ꯃꯤꯂꯤꯇꯔꯤ ꯖꯨꯟꯇꯥꯒꯤ Mi-17 helicopter ꯂꯩꯕꯥꯛ ꯑꯁꯤꯗ ꯂꯥꯜ ꯍꯧꯔꯤꯕ ꯑꯥꯔꯀꯥꯟ ꯑꯥꯔꯃꯤꯅ ꯔꯥꯈꯥꯏꯟ ꯁ꯭ꯇꯦꯠꯀꯤ ꯃꯅꯨꯡ ꯆꯟꯕ ꯃꯐꯝ ꯑꯃꯗ ꯊꯨꯒꯥꯏꯗꯨꯅ ꯃꯥꯡꯍꯟ ꯇꯥꯛꯍꯟꯈ꯭ꯔꯦ ꯍꯥꯏꯔꯤ꯫ ꯑꯥꯔꯀꯥꯟꯒꯤ ꯑꯥꯔꯃꯤꯒꯤ ꯁ꯭ꯄꯣꯛꯁꯄꯔꯁꯟ ꯌꯨ ꯒꯦꯡ ꯒꯨꯈꯥꯅ ꯐꯣꯡꯗꯣꯛꯈꯤꯕꯒꯤ ꯃꯇꯨꯡ ꯏꯟꯅ, ꯃꯤꯂꯤꯇꯔꯤ ꯖꯨꯟꯇꯥꯒꯤ Mi-17 helicopter ꯃꯔꯤ ꯃꯤꯁꯟ ꯑꯃꯒꯤ ꯃꯅꯨꯡ ꯆꯟꯅ ꯔꯥꯈꯥꯏꯟ ꯇꯝꯅ ꯄꯥꯏꯔꯛꯈꯤꯕꯅꯤ꯫ ꯍꯦꯂꯤꯀꯣꯞꯇꯔ ꯃꯔꯤ ꯑꯗꯨꯅ ꯍꯦꯛ ꯂꯦꯟ ꯇꯧꯕꯒ ꯑꯥꯔꯀꯥꯟ ꯑꯥꯔꯃꯤꯁꯤꯡꯅ ꯀꯣꯏꯁꯤꯟꯗꯨꯅ ꯊꯝꯂꯕ ꯃꯇꯨꯡ ꯑꯦꯇꯦꯛ ꯇꯧꯗꯨꯅ ꯂꯥꯟꯗꯥꯕꯗ ꯍꯦꯂꯤꯀꯣꯞꯇꯔ ꯑꯍꯨꯝ ꯑꯃꯗꯤ ꯅꯥꯟꯊꯣꯛꯇꯨꯅ ꯄꯥꯏꯈꯤꯕ ꯉꯝꯈꯤ꯫ ꯑꯗꯨꯕꯨ ꯍꯦꯂꯤꯀꯣꯞꯇꯔ ꯑꯃꯗꯤ ꯃꯐꯝ ꯑꯗꯨꯃꯛꯇꯗ ꯑꯗꯨꯃꯛ ꯊꯨꯒꯥꯏꯗꯨꯅ ꯆꯥꯎꯅ ꯑꯃꯥꯡ ꯑꯇꯥ ꯊꯣꯛꯍꯟꯈꯤꯕꯅꯤ꯫ ꯆꯍꯤ ꯑꯁꯤꯒꯤ ꯍꯧꯔꯛꯄ ꯃꯇꯝꯗꯁꯨ ꯑꯥꯔꯀꯥꯟ ꯑꯥꯔꯃꯤꯅ Mi-17 helicopter ꯑꯃꯁꯨ ꯊꯨꯒꯥꯏꯗꯨꯅ ꯆꯥꯎꯅ ꯑꯃꯥꯡ ꯑꯇꯥ ꯊꯣꯛꯍꯟꯈꯤꯕꯁꯨ ꯂꯩꯈ꯭ꯔꯕꯅꯤ꯫ ꯄꯟꯕ ꯌꯥꯕꯗꯤ, ꯆꯍꯤ ꯀꯌꯥꯒꯤ ꯃꯃꯥꯡꯗꯒꯤ ꯃ꯭ꯌꯥꯟꯃꯥꯔꯗ ꯃꯤꯂꯤꯇꯔꯤ ꯖꯨꯟꯇꯥ ꯑꯃꯗꯤ ꯑꯥꯔꯀꯥꯟ ꯑꯥꯔꯃꯤ ꯑꯅꯤꯒꯤ ꯃꯔꯛꯇ ꯆꯥꯎꯅ ꯃꯨꯛꯅꯗꯨꯅ ꯂꯥꯛꯄꯒ ꯂꯣꯏꯅꯅ ꯂꯦꯞꯄ ꯂꯩꯇꯅ ꯍꯥꯠꯅ ꯁꯨꯅꯕꯒꯤ ꯊꯕꯛ ꯆꯠꯊꯗꯨꯅ ꯂꯥꯛꯈꯤꯕꯅꯤ꯫ ꯂꯩꯕꯥꯛ ꯑꯁꯤꯗ ꯍꯧꯖꯤꯛ ꯃꯤꯂꯤꯇꯔꯤ ꯖꯨꯟꯇꯥꯒꯤ ꯂꯥꯟꯃꯤꯁꯤꯡ ꯃꯤꯆꯝ ꯃꯔꯛꯇ ꯂꯣꯠꯇꯨꯅ ꯂꯩꯕꯒꯤ ꯐꯤꯕꯝꯗ ꯂꯥꯛꯈ꯭ꯔꯦ꯫ ꯃꯤꯂꯤꯇꯔꯤ ꯖꯨꯟꯇꯥꯅ ꯀꯟꯇ꯭ꯔꯣꯜ ꯇꯧꯔꯝꯕ ꯃꯐꯝ ꯀꯌꯥ ꯑꯔꯀꯥꯟ ꯑꯥꯔꯃꯤꯁꯤꯡꯅ ꯂꯧꯁꯤꯟꯕꯁꯨ ꯉꯝꯈ꯭ꯔꯦ꯫ ꯃ꯭ꯌꯥꯟꯃꯥꯔꯗ ꯂꯩꯉꯥꯛ ꯄꯥꯏꯔꯤꯕ ꯃꯤꯂꯤꯇꯔꯤ ꯖꯨꯟꯇꯥ ꯂꯩꯕꯥꯛ ꯑꯁꯤꯒꯤ ꯃꯤꯆꯝ ꯃꯤꯌꯥꯝ ꯌꯥꯎꯅ ꯄꯨꯝꯅꯃꯛꯅ ꯃꯈꯣꯏꯒꯤ ꯃꯥꯌꯣꯛꯇ ꯂꯩꯕ ꯍꯥꯏꯕꯗꯨ ꯑꯣꯏꯔꯦ꯫ 2021ꯗ ꯑꯣꯡ ꯁꯥꯟ ꯁꯨꯒꯤ ꯂꯩꯉꯥꯛꯄꯨ ꯊꯨꯒꯥꯏꯗꯨꯅ ꯃꯤꯂꯤꯇꯔꯤ ꯖꯨꯟꯇꯥꯅ ꯂꯩꯉꯥꯛ ꯑꯃꯨꯛ ꯄꯥꯏꯈꯤꯕꯅꯤ꯫ ꯑꯗꯨꯕꯨ ꯍꯧꯖꯤꯛ ꯃꯤꯂꯤꯇꯔꯤ ꯖꯨꯟꯇꯥꯒꯤ ꯃꯇꯤꯛ ꯃꯌꯥꯏ ꯆꯥꯎꯅ ꯍꯟꯊꯈ꯭ꯔꯦ ꯍꯥꯏꯅꯁꯨ ꯐꯣꯡꯗꯣꯔꯛꯂꯤ꯫ ꯃꯈꯥ ꯇꯥꯔꯛꯄ ꯑꯇꯣꯞꯄ ꯄꯥꯎꯗ ꯃꯥꯂꯦꯝꯒꯤ ꯃꯨꯁꯂꯤꯝ ꯂꯩꯕꯥꯛ 50 ꯎꯅꯈ꯭ꯔꯦ꯫ ꯑꯃꯦꯔꯤꯀꯥꯒꯤ ꯄ꯭ꯔꯁꯤꯗꯦꯟꯁꯤꯞꯀꯤ ꯃꯤꯈꯜꯗ ꯗꯣꯅꯥꯜꯗ ꯇ꯭ꯔꯝꯞꯅ ꯚꯣꯠ ꯀꯥꯗꯨꯅ ꯄ꯭ꯔꯁꯤꯗꯦꯟꯠ ꯑꯣꯏꯔꯒꯅꯤ ꯍꯥꯏꯕꯒꯤ ꯄꯥꯎ ꯇꯥꯕꯗꯒꯤ ꯃꯥꯂꯦꯝꯒꯤ ꯃꯨꯁꯂꯤꯝ ꯂꯥꯏꯅꯤꯡ ꯂꯥꯏꯁꯣꯟ ꯆꯠꯄ ꯂꯩꯕꯥꯛ 50 ꯔꯣꯝꯒꯤ ꯂꯨꯆꯤꯡꯕꯁꯤꯡ ꯄꯨꯟꯁꯤꯟꯗꯨꯅ ꯎꯅꯈ꯭ꯔꯦ ꯍꯥꯏꯔꯤ꯫ ꯄꯥꯎ ꯑꯁꯤꯒꯤ ꯃꯇꯨꯡ ꯏꯟꯅ, ꯂꯩꯕꯥꯛ 50ꯒꯤ ꯂꯨꯆꯤꯡꯕꯁꯤꯡ ꯑꯗꯨꯅ ꯎꯅꯈꯤꯕ ꯑꯗꯨꯗ ꯀꯔꯤ ꯀꯔꯝꯕ ꯋꯥꯐꯝꯗ ꯌꯨꯝꯐꯝ ꯑꯣꯏꯔꯒ ꯋꯥꯔꯤ ꯁꯥꯟꯅꯈꯤ ꯍꯥꯏꯕ ꯆꯞ ꯆꯥꯅ ꯈꯪꯕ ꯉꯝꯗ꯭ꯔꯕꯁꯨ, ꯃꯤꯐꯝ ꯑꯁꯤ ꯏꯃꯥꯔꯖꯦꯟꯁꯤꯒꯤ ꯑꯣꯏꯕ ꯃꯤꯐꯝ ꯑꯃꯅꯤ ꯍꯥꯏꯅ ꯐꯣꯡꯗꯣꯛꯈꯤꯕꯅ ꯃꯔꯝ ꯑꯣꯏꯔꯒ, ꯃꯤꯐꯝ ꯑꯁꯤ ꯌꯥꯝꯅ ꯃꯔꯨꯑꯣꯏꯕ ꯑꯃꯗꯤ ꯁꯣꯏꯗꯅ ꯑꯣꯏꯒꯅꯤ ꯍꯥꯏꯅ ꯃꯥꯂꯦꯝꯒꯤ ꯑꯦꯛꯁꯄꯔꯠ ꯀꯌꯥꯅ ꯐꯣꯡꯗꯣꯛꯅꯔꯛꯂꯤ꯫ ꯃꯈꯥ ꯇꯥꯔꯛꯄ ꯄꯥꯎꯗ, ꯇ꯭ꯔꯝꯞꯅ ꯚꯣꯠ ꯍꯦꯛ ꯀꯥꯔꯛꯄꯗꯒꯤ ꯏꯖꯔꯦꯜꯅ ꯒꯖꯥꯒꯤ ꯋꯦꯁ ꯕꯦꯡꯛ ꯂꯧꯁꯤꯟꯅꯕꯒꯤ ꯊꯧꯔꯥꯡ ꯍꯧꯈ꯭ꯔꯦ꯫ ꯗꯣꯅꯥꯜꯗ ꯇ꯭ꯔꯝꯞꯅ ꯚꯣꯠ ꯍꯦꯛ ꯀꯥꯔꯛꯄꯗꯒꯤ ꯏꯖꯔꯦꯜꯒꯤ ꯄ꯭ꯔꯥꯏꯝ ꯃꯤꯅꯤꯁꯇꯔ ꯕꯦꯟꯖꯥꯃꯤꯟ ꯅꯦꯇꯥꯟꯌꯥꯍꯨꯒꯤ ꯒꯚꯔꯟꯃꯦꯟꯠꯅ ꯒꯖꯥꯒꯤ ꯋꯦꯁ ꯕꯦꯡꯛ ꯂꯧꯁꯤꯟꯅꯕꯒꯤ ꯊꯕꯛ ꯄꯥꯏꯈꯠꯄ ꯍꯧꯈ꯭ꯔꯦ ꯍꯥꯏꯅ ꯂꯩꯕꯥꯛ ꯑꯁꯤꯒꯤ ꯐꯥꯏꯅꯥꯟꯁ ꯃꯤꯅꯤꯁꯇꯔ ꯕꯦꯖꯂꯦꯟ ꯁ꯭ꯃꯣꯇ꯭ꯔꯤꯆꯅ ꯐꯣꯡꯗꯣꯛꯈ꯭ꯔꯦ ꯍꯥꯏꯔꯤ꯫ ꯏꯖꯔꯦꯜꯒꯤ ꯒꯚꯔꯟꯃꯦꯟꯠ ꯑꯁꯤꯅ 2025ꯒꯤ ꯃꯅꯨꯡꯗ ꯋꯦꯁ ꯕꯦꯡꯛꯄꯨ ꯃꯄꯨꯡ ꯐꯥꯅ ꯂꯧꯁꯤꯟꯅꯕ ꯍꯣꯠꯅꯔꯤ꯫ ꯑꯃꯦꯔꯤꯀꯥꯗ ꯗꯣꯅꯥꯜꯗ ꯇ꯭ꯔꯝꯞꯅ ꯑꯃꯨꯛ ꯄ꯭ꯔꯁꯤꯗꯦꯟꯠ ꯑꯣꯏꯔꯛꯄ ꯍꯥꯏꯕꯁꯤ ꯏꯖꯔꯦꯜꯒꯤ ꯑꯣꯏꯅꯗꯤ ꯌꯥꯝꯅ ꯑꯐꯕ ꯃꯇꯝ ꯑꯃꯅꯤ꯫ ꯏꯖꯔꯦꯜꯒꯤ ꯃꯥꯏꯀꯩꯗꯒꯤꯁꯨ ꯑꯃꯦꯔꯤꯀꯥꯗ ꯄ꯭ꯔꯦꯁꯔ ꯄꯤꯅꯕ ꯍꯣꯠꯅꯒꯅꯤ ꯍꯥꯏꯕꯅꯆꯤꯡꯕ ꯋꯥꯐꯝꯁꯤꯡ ꯐꯥꯏꯅꯥꯟꯁ ꯃꯤꯅꯤꯁꯇ꯭ꯔꯤ ꯑꯁꯤꯅ ꯐꯣꯡꯗꯣꯛꯈꯤꯕꯅꯤ꯫ ꯏꯖꯔꯦꯜꯗ ꯄꯥꯡꯊꯣꯛꯄ ꯂꯥꯏꯅꯤꯡ ꯂꯥꯏꯁꯣꯟꯒ ꯃꯔꯤ ꯂꯩꯅꯕ ꯊꯧꯔꯝ ꯑꯃꯗ ꯄꯥꯎꯃꯤꯁꯤꯡꯗ ꯕꯦꯖꯂꯦꯟꯅ ꯃꯈꯥ ꯇꯥꯅ ꯍꯥꯏꯈꯤꯕꯗ, ꯑꯃꯦꯔꯤꯀꯥꯗ ꯗꯣꯅꯥꯜꯗ ꯇ꯭ꯔꯝꯞꯅ ꯚꯣꯠ ꯀꯥꯔꯛꯄ ꯑꯁꯤ ꯏꯖꯔꯦꯜꯅꯁꯨ ꯇꯔꯥꯝꯅ ꯑꯣꯛꯏ꯫ ꯖꯨꯗꯦꯌꯥ ꯑꯃꯗꯤ ꯁꯦꯃꯦꯌꯥ ꯍꯥꯏꯔꯤꯕ ꯒꯖꯥꯒꯤ ꯂꯝꯁꯤꯡ ꯑꯁꯤꯁꯨ ꯀꯨꯝꯖꯥ 2025 ꯐꯥꯎꯕꯒꯤ ꯃꯅꯨꯡꯗ ꯂꯧꯁꯤꯟꯕ ꯉꯝꯂꯒꯅꯤ ꯍꯥꯏꯅ ꯈꯜꯂꯤ꯫ ꯒꯖꯥꯗ ꯄꯦꯂꯦꯁꯇꯥꯅꯤꯌꯥꯟ ꯇꯦꯔꯣꯔꯤꯁꯠꯁꯤꯡꯅ ꯄꯤꯔꯤꯕ ꯆꯩꯊꯦꯡꯁꯤꯡ ꯑꯁꯤ ꯃꯇꯝ ꯄꯨꯝꯕꯒꯤ ꯑꯣꯏꯅ ꯂꯣꯏꯁꯤꯟꯁꯤ ꯍꯥꯏꯔꯒꯗꯤ ꯒꯖꯥꯕꯨ ꯏꯖꯔꯦꯜꯒꯤ ꯂꯩꯉꯥꯛ ꯁꯥꯁꯟꯒꯤ ꯃꯈꯥꯗ ꯊꯝꯕ ꯌꯥꯝꯅ ꯇꯉꯥꯏ ꯐꯗꯦ ꯍꯥꯏꯅꯁꯨ ꯐꯣꯡꯗꯣꯛꯈꯤ ꯍꯥꯏꯔꯤ꯫ ꯄꯟꯕ ꯌꯥꯕꯗꯤ, 1967ꯀꯤ ꯂꯥꯜꯗ ꯋꯦꯁ ꯕꯦꯡꯛ ꯏꯖꯔꯦꯜꯅ ꯂꯧꯁꯤꯟꯈꯤꯕꯅꯤ, ꯑꯗꯨꯕꯨ ꯍꯧꯖꯤꯛꯇꯤ ꯄꯦꯂꯦꯁꯇꯥꯅꯤꯌꯥꯟꯁꯤꯡꯅ ꯄꯥꯟꯈ꯭ꯔꯕ ꯂꯝ ꯑꯃꯅꯤ ꯍꯥꯏꯔꯤ꯫ ꯃꯈꯥ ꯇꯥꯔꯛꯄ ꯄꯥꯎꯗ, ꯍꯦꯖꯕꯣꯂꯥꯅ ꯔꯣꯀꯦꯠ 165 ꯔꯣꯝ ꯀꯥꯞꯁꯤꯜꯂꯛꯇꯨꯅ ꯏꯖꯔꯦꯜꯗ ꯂꯥꯟꯗꯥꯔꯛꯈ꯭ꯔꯦ꯫ ꯑꯌꯥꯝꯕ ꯔꯣꯀꯦꯠꯁꯤꯡ ꯅꯣꯡꯊꯛꯇ ꯀꯥꯞꯊꯗꯨꯅ ꯃꯥꯡꯍꯟꯈ꯭ꯔꯕ ꯇꯨꯡꯗ ꯇꯔꯦꯠ ꯈꯛꯅ ꯑꯁꯣꯛ ꯑꯄꯟ ꯅꯪꯈ꯭ꯔꯦ꯫ ꯏꯖꯔꯦꯜ ꯑꯃꯗꯤ ꯍꯦꯖꯕꯣꯂꯥ ꯑꯅꯤꯒꯤ ꯃꯔꯛꯇ ꯑꯀꯟꯕ ꯃꯑꯣꯡꯗ ꯁꯣꯛꯅꯈꯤꯕ ꯂꯥꯜ ꯑꯁꯤꯒꯤ ꯁꯔꯨꯛ ꯑꯃ ꯑꯣꯏꯅ ꯍꯧꯈꯤꯕ ꯄꯨꯡ 24 ꯑꯁꯤꯒꯤ ꯃꯅꯨꯡꯗ ꯍꯦꯖꯕꯣꯂꯥꯅ ꯏꯖꯔꯦꯜꯗ ꯔꯣꯀꯦꯠ 165 ꯔꯣꯝ ꯀꯥꯞꯁꯤꯟꯗꯨꯅ ꯂꯥꯟꯗꯥꯈ꯭ꯔꯦ꯫ ꯑꯗꯨꯕꯨ ꯑꯌꯥꯝꯕ ꯔꯣꯀꯦꯠꯁꯤꯡ ꯅꯣꯡꯊꯛꯇ ꯑꯗꯨꯃꯛ ꯏꯖꯔꯦꯜ ꯗꯤꯐꯦꯟꯁ ꯐꯣꯔꯁ, IDFꯅ ꯀꯥꯞꯊꯗꯨꯅ ꯃꯥꯡꯍꯟꯍꯧꯕꯗꯒꯤ ꯁꯨꯞꯅꯒꯤ ꯃꯤꯑꯣꯏ ꯇꯔꯦꯠꯈꯛ ꯑꯁꯣꯛ ꯑꯄꯟ ꯅꯪꯈ꯭ꯔꯦ ꯍꯥꯏꯅ ꯔꯤꯄꯣꯔꯠ ꯑꯃꯅ ꯐꯣꯡꯗꯣꯔꯛꯂꯤ꯫ ꯂꯣꯏꯅꯅ ꯄꯥꯔꯠ ꯁꯤꯇꯤ ꯍꯥꯏꯐꯥꯗ ꯔꯣꯀꯦꯠ 90 ꯑꯃꯗꯤ ꯒꯦꯂꯤꯂꯤ ꯁꯤꯇꯤꯗ ꯔꯣꯀꯦꯠ 55 ꯔꯣꯝꯁꯨ ꯍꯦꯖꯕꯣꯂꯥꯅ ꯀꯥꯞꯁꯤꯟꯗꯨꯅ ꯂꯥꯟꯗꯥꯔꯛꯈꯤ꯫ IDFꯅ ꯐꯣꯡꯗꯣꯔꯛꯄꯒꯤ ꯃꯇꯨꯡ ꯏꯟꯅ ꯍꯥꯏꯐꯥꯗ ꯑꯍꯥꯟꯕ ꯑꯣꯏꯅ ꯔꯣꯀꯦꯠ 80ꯃꯨꯛ ꯀꯥꯞꯁꯤꯟꯗꯨꯅ ꯂꯥꯟꯗꯥꯔꯛꯈꯤ꯫ ꯑꯗꯨꯕꯨ ꯃꯗꯨꯁꯨ IDFꯀꯤ ꯂꯥꯟꯃꯤꯁꯤꯡꯅ ꯑꯗꯨꯃꯛ ꯅꯣꯡꯊꯛꯇ ꯀꯥꯞꯊꯗꯨꯅ ꯃꯥꯡꯍꯟ ꯇꯥꯛꯍꯟꯈꯤ ꯍꯥꯏꯔꯤ꯫ ꯍꯦꯖꯕꯣꯂꯥꯅ ꯂꯦꯞꯄ ꯂꯩꯇꯅ ꯀꯥꯞꯁꯤꯜꯂꯛꯈꯤꯕ ꯃꯤꯁꯥꯏꯜꯁꯤꯡ ꯑꯗꯨ IDFꯀꯤ ꯂꯥꯟꯃꯤꯁꯤꯡꯅ ꯔꯣꯀꯦꯠ ꯂꯣꯟꯆꯔ ꯊꯨꯒꯥꯏꯈꯤꯕꯗꯒꯤ ꯃꯈꯥ ꯇꯥꯅ ꯍꯦꯖꯕꯣꯂꯥ ꯔꯣꯀꯦꯠ ꯀꯥꯞꯁꯤꯜꯂꯛꯄ ꯉꯝꯈꯤꯗꯦ꯫ ꯑꯃꯔꯣꯝꯗ, ꯆꯍꯤ ꯑꯁꯤꯒꯤ ꯍꯧꯈꯤꯕ ꯁꯦꯞꯇꯦꯝꯕꯔ 17ꯇ ꯂꯦꯕꯥꯅꯟ ꯑꯃꯗꯤ ꯁꯤꯔꯤꯌꯥꯗ ꯀꯝꯃ꯭ꯌꯨꯅꯤꯀꯦꯁꯟ ꯗꯤꯚꯥꯏꯁ ꯄꯦꯖꯔꯒꯤ ꯑꯦꯇꯦꯛ ꯆꯠꯊꯗꯨꯅ ꯃꯤꯁꯤ ꯃꯤꯅꯥ ꯀꯌꯥ ꯊꯣꯛꯍꯟꯈꯤꯕ ꯑꯗꯨ ꯅꯨꯃꯤꯠ 54ꯅꯤꯒꯤ ꯃꯇꯨꯡꯗ ꯏꯖꯔꯦꯜꯒꯤ ꯁꯦꯀ꯭ꯌꯨꯔꯤꯇꯤꯒꯤ ꯌꯦꯡꯂꯒ ꯆꯠꯊꯈꯤꯕꯅꯤ ꯍꯥꯏꯅ ꯂꯩꯕꯥꯛ ꯑꯁꯤꯒꯤ ꯄ꯭ꯔꯥꯏꯝ ꯃꯤꯅꯤꯁꯇꯔ ꯕꯦꯟꯖꯥꯃꯤꯟ ꯅꯦꯇꯥꯟꯌꯥꯍꯨꯒꯤ ꯃꯁꯥꯅ ꯌꯥꯖꯈ꯭ꯔꯦ ꯍꯥꯏꯔꯤ꯫ ꯅꯤꯡꯁꯤꯡꯕ ꯌꯥꯕꯗꯤ, ꯄꯦꯖꯔ ꯑꯦꯇꯦꯛ ꯑꯗꯨꯗ ꯄꯨꯟꯅ ꯃꯤꯑꯣꯏ 3000 ꯔꯣꯝ ꯆꯥꯎꯅ ꯑꯁꯣꯛ ꯑꯄꯟ ꯅꯪꯈꯤꯕꯒ ꯂꯣꯏꯅꯅ ꯍꯦꯖꯕꯣꯂꯥꯒ ꯃꯔꯤ ꯂꯩꯅꯕ ꯊꯕꯛ ꯇꯧꯕ ꯃꯤꯑꯣꯏ 40 ꯔꯣꯝꯁꯨ ꯁꯤꯈꯤꯕꯅꯤ꯫ ꯂꯣꯏꯅꯅ ꯁꯦꯞꯇꯦꯝꯕꯔ 27ꯇ ꯏꯖꯔꯦꯜ ꯍꯦꯖꯕꯣꯂꯥꯒꯤ ꯍꯦꯗꯀ꯭ꯋꯥꯔꯇꯔꯗ ꯇꯟ 80 ꯔꯣꯝ ꯂꯨꯝꯕ ꯕꯣꯝ ꯊꯥꯗꯗꯨꯅ ꯍꯦꯖꯕꯣꯂꯥꯒꯤ ꯂꯨꯆꯤꯡꯕ ꯅꯔ ꯁꯂꯥꯍꯕꯨ ꯍꯥꯠꯈꯤꯕꯅꯤ꯫ ꯑꯃꯔꯣꯝꯗ, ꯍꯧꯈꯤꯕ ꯄꯨꯡ 24ꯒꯤ ꯃꯅꯨꯡꯗ ꯏꯖꯔꯦꯜꯒꯤ ꯂꯥꯟꯃꯤꯁꯤꯡꯅ ꯒꯥꯖꯥ ꯑꯃꯗꯤ ꯂꯦꯕꯥꯅꯟꯗ ꯂꯥꯟꯗꯥꯗꯨꯅ 57 ꯔꯣꯝ ꯍꯥꯠꯈ꯭ꯔꯦ ꯍꯥꯏꯅ ꯕꯩꯔꯨꯠꯇꯒꯤ ꯊꯥꯗꯣꯔꯛꯄ ꯄꯥꯎ ꯑꯃꯅ ꯍꯥꯏꯔꯤ꯫ ꯍꯧꯖꯤꯛ ꯐꯥꯎꯕꯒꯤ ꯑꯣꯏꯅ ꯏꯖꯔꯦꯜꯒꯤ ꯂꯥꯟꯃꯤꯁꯤꯡꯅ ꯒꯥꯖꯥꯗ ꯍꯥꯠꯈꯤꯕ ꯄꯦꯂꯦꯁꯇꯥꯏꯅꯤꯌꯥꯟ ꯃꯁꯤꯡ ꯑꯁꯤ 43,603 ꯍꯥꯠꯈ꯭ꯔꯦ, ꯑꯗꯨꯒ ꯃꯤꯑꯣꯏ 102,929 ꯔꯣꯝꯅ ꯑꯁꯣꯛ ꯑꯄꯟ ꯅꯪꯍꯟꯈ꯭ꯔꯦ꯫ ꯂꯣꯏꯅꯅ ꯍꯦꯖꯕꯣꯂꯥꯒꯤ ꯂꯥꯟꯃꯤꯁꯤꯡꯅ ꯂꯦꯕꯥꯅꯟꯗꯁꯨ ꯍꯦꯖꯕꯣꯂꯥꯒ ꯁꯣꯛꯅꯔꯤꯕ ꯂꯥꯜ ꯑꯁꯤꯒꯤ ꯃꯅꯨꯡ ꯆꯟꯅ ꯃꯤꯑꯣꯏ 3,000 243 ꯔꯣꯝ ꯍꯥꯠꯈ꯭ꯔꯦ, ꯑꯗꯨꯒ ꯃꯤꯑꯣꯏ 14,134 ꯔꯣꯝꯅ ꯆꯥꯎꯅ ꯑꯁꯣꯛ ꯑꯄꯟ ꯅꯪꯈ꯭ꯔꯦ ꯍꯥꯏꯔꯤ꯫ ꯆꯍꯤ ꯑꯃ ꯃꯈꯥꯏ ꯔꯣꯝ ꯁꯨꯖꯤꯜꯂꯛꯂꯕ ꯂꯥꯜ ꯑꯁꯤ ꯂꯣꯏꯁꯤꯜꯂꯛꯄꯗꯤ ꯂꯥꯏꯔꯗꯅ ꯏꯔꯥꯟꯅꯁꯨ ꯁꯄꯣꯔꯠ ꯇꯧꯁꯤꯜꯂꯛꯄ ꯃꯔꯝꯅ ꯏꯖꯔꯦꯜꯒ ꯍꯃꯥꯁ ꯑꯃꯗꯤ ꯍꯦꯖꯕꯣꯂꯥꯒ ꯁꯣꯛꯅꯔꯤꯕ ꯂꯥꯜ ꯑꯁꯤ ꯀꯟꯈꯠꯂꯛꯄ ꯌꯥꯅ ꯂꯩꯔꯤ ꯍꯥꯏꯔꯤ꯫ ꯃꯈꯥ ꯇꯥꯔꯛꯄ ꯑꯇꯣꯞꯄ ꯄꯥꯎꯗ, ꯔꯁꯤꯌꯥꯅ ꯌꯨꯀ꯭ꯔꯦꯟꯗ ꯒ꯭ꯂꯥꯏꯗ ꯕꯣꯝ, ꯗ꯭ꯔꯣꯟ ꯑꯃꯗꯤ ꯃꯤꯁꯥꯏꯜ ꯁꯤꯖꯤꯟꯅꯗꯨꯅ ꯂꯥꯟꯗꯥꯕꯗ ꯃꯤꯑꯣꯏ ꯇꯔꯨꯛ ꯁꯤꯈ꯭ꯔꯦ, 30ꯅ ꯁꯣꯛꯈ꯭ꯔꯦ꯫ ꯔꯁꯤꯌꯥꯅ ꯌꯨꯀ꯭ꯔꯦꯟꯒꯤ ꯃꯐꯝ ꯀꯌꯥꯗ ꯒ꯭ꯂꯥꯏꯗ ꯕꯣꯝ, ꯗ꯭ꯔꯣꯟ ꯑꯃꯗꯤ ꯃꯤꯁꯥꯏꯜ ꯁꯤꯖꯤꯟꯅꯗꯨꯅ ꯂꯥꯟꯗꯥꯕꯗ ꯃꯤꯑꯣꯏ ꯇꯔꯨꯛ ꯁꯤꯈ꯭ꯔꯦ, ꯑꯗꯨꯒ 30 ꯔꯣꯝꯅ ꯆꯥꯎꯅ ꯑꯁꯣꯛ ꯑꯄꯟ ꯅꯪꯈ꯭ꯔꯦ ꯍꯥꯏꯔꯤ꯫ ꯑꯦꯇꯦꯛ ꯑꯁꯤꯒꯤ ꯃꯇꯥꯡꯗ ꯌꯨꯀ꯭ꯔꯦꯟꯒꯤ ꯄ꯭ꯔꯁꯤꯗꯦꯟꯠ ꯚ꯭ꯂꯥꯗꯤꯃꯤꯔ ꯖꯦꯂꯦꯟꯁꯀꯤꯅ ꯐꯣꯡꯗꯣꯛꯄꯒꯤ ꯃꯇꯨꯡ ꯏꯟꯅ, ꯆꯍꯤ 2 ꯃꯈꯥꯏ ꯔꯣꯝ ꯁꯣꯛꯅꯔꯛꯈꯤꯕ ꯂꯥꯜ ꯑꯁꯤ ꯍꯧꯖꯤꯛ ꯑꯃꯨꯛ ꯔꯁꯤꯌꯥꯅ ꯅꯣꯔꯊ ꯀꯣꯔꯤꯌꯥꯒꯤ ꯂꯥꯟꯃꯤꯁꯤꯡ ꯌꯥꯎꯅ ꯂꯥꯟꯗꯥꯕꯒꯤ ꯆꯥꯡ ꯍꯦꯟꯒꯠꯂꯛꯈ꯭ꯔꯦ꯫ ꯔꯁꯤꯌꯥꯅ ꯍꯧꯖꯤꯛ ꯌꯨꯀ꯭ꯔꯦꯟꯗ ꯑꯦꯇꯦꯛ ꯇꯧꯕꯒꯤ ꯆꯥꯡ ꯍꯦꯟꯒꯠꯂꯛꯂꯤꯕ ꯑꯁꯤ ꯂꯩꯕꯥꯛ ꯑꯁꯤꯒꯤ ꯃꯤꯌꯥꯝꯁꯤꯡ ꯈꯝ ꯊꯦꯡꯅ ꯋꯥꯍꯟꯅꯕ ꯑꯃꯗꯤ ꯂꯥꯟꯃꯤꯁꯤꯡꯒꯤ ꯄꯨꯛꯅꯤꯡ ꯁꯣꯟꯊꯍꯟꯅꯕ ꯇꯧꯔꯛꯄ ꯊꯧꯔꯥꯡꯅꯤ ꯍꯥꯏꯅ ꯐꯣꯡꯗꯣꯛꯈ꯭ꯔꯦ ꯍꯥꯏꯔꯤ꯫ ꯔꯁꯤꯌꯥꯅ ꯆꯠꯊꯔꯛꯈꯤꯕ ꯑꯦꯇꯦꯛ ꯑꯗꯨꯒꯤ ꯆꯞ ꯆꯥꯕ ꯄꯥꯎꯈꯨꯝ ꯄꯤꯕ ꯑꯣꯏꯅ ꯌꯨꯀ꯭ꯔꯦꯟꯅ ꯔꯁꯤꯌꯥꯗ ꯆꯠꯊꯈꯤꯕ ꯑꯦꯇꯦꯛꯇ ꯌꯨꯝ ꯀꯌꯥ ꯆꯥꯎꯅ ꯑꯃꯥꯡ ꯑꯇꯥ ꯊꯣꯛꯍꯟꯈꯤꯕꯒ ꯂꯣꯏꯅꯅ ꯃꯣꯁꯀꯣꯒꯤ ꯀ꯭ꯂꯤꯟ 5 ꯑꯦꯌꯔꯄꯣꯔꯠꯇ ꯈꯥꯝꯗꯨꯅ ꯂꯩꯕ ꯔꯁꯤꯌꯥꯟ Mi-24 helicopter ꯑꯃꯁꯨ ꯊꯨꯒꯥꯏꯗꯨꯅ ꯆꯥꯎꯅ ꯑꯃꯥꯡ ꯑꯇꯥ ꯊꯣꯛꯍꯟꯈ꯭ꯔꯦ ꯍꯥꯏꯅ ꯌꯨꯀ꯭ꯔꯦꯟꯒꯤ ꯁꯦꯀ꯭ꯔꯦꯠ ꯑꯦꯖꯦꯟꯁꯤꯅ ꯐꯣꯡꯗꯣꯔꯛꯈ꯭ꯔꯦ ꯍꯥꯏꯔꯤ꯫